Hello my YouTube family, Manipuri Homemaker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯌꯥꯝ ꯊꯥꯖꯗꯅ ꯑꯩꯒꯤ ꯏꯪꯈꯣꯜꯁꯤ, ꯅꯥꯄꯤ ꯉꯥꯛꯇ ꯉꯥꯏꯕ ꯏꯪꯈꯣꯜꯁꯦꯀꯣ, ꯁꯤꯗꯒꯤ ꯁꯂꯥꯠꯀꯤ ꯃꯆꯜ ꯍꯦꯛꯆꯦꯕ꯫ ꯃꯊꯪ ꯃꯊꯪ ꯎꯠꯆꯔꯛꯀꯦ꯫ ꯌꯥꯝ ꯉꯛꯀꯅꯤ ꯃꯌꯥꯝꯁꯨ ꯀꯃꯥꯏꯅ ꯄꯥꯜꯂꯤꯅꯣꯗꯣ꯫ ꯑꯗꯣ ꯏꯪꯈꯣꯜꯁꯦ ꯀꯣꯏꯕ ꯉꯝꯗ꯭ꯔꯦꯅ ꯍꯩ ꯔꯥ ꯁꯨꯃꯥꯏꯅ ꯍꯥꯏꯕ꯭ꯔꯤꯠ ꯃꯆꯥ ꯃꯆꯥ ꯈꯔ ꯈꯔ ꯊꯥꯖꯤꯜꯂꯦ꯫ ꯍꯩꯅꯧ ꯑꯅꯦꯝꯕꯒꯨꯝꯕ, ꯑꯋꯥꯊꯕꯤꯒꯨꯝꯕꯀꯣ, ꯆꯝꯄ꯭ꯔꯥꯁꯨ ꯊꯥꯏ, ꯑꯗꯨꯒ ꯕꯣꯔꯣꯏ, ꯄꯨꯡꯇꯣꯟ ꯂꯣꯏ ꯌꯥꯎꯔꯦ꯫ ꯑꯩꯈꯣꯏꯒꯤ ꯄꯥꯝꯕꯤ ꯃꯆꯥ ꯃꯆꯥ ꯍꯥꯏꯕ꯭ꯔꯤꯠꯀꯤꯗꯣ, ꯑꯩꯈꯣꯏꯒꯤ ꯂꯣꯀꯦꯜꯒꯤ ꯅꯠꯇꯕꯀꯣ꯫ ꯑꯗꯨꯒ ꯆꯨꯉꯧ ꯈꯔ ꯑꯃꯁꯨ ꯊꯥꯏꯌꯦ꯫ ꯂꯥꯏ ꯇꯤꯟꯒꯤ ꯊꯕꯛ ꯇꯧꯕꯗꯗꯤ ꯆꯨꯉꯧꯁꯦ ꯌꯥꯝꯅ ꯃꯔꯨ ꯑꯣꯏꯗꯅꯀꯣ, ꯐꯁꯨ ꯐꯩ, ꯄꯩꯁꯥꯁꯨ ꯇꯤꯡꯗ꯭ꯔꯦ, ꯆꯥꯕꯗꯁꯨ ꯑꯗꯨꯝ ꯐꯕ ꯄꯣꯠꯅꯤ꯫ ꯑꯗꯨꯒ ꯐꯩꯗꯣꯝ ꯅꯥꯏꯅ ꯐꯖꯅ ꯊꯥꯕꯁꯨ ꯉꯝꯗ꯭ꯔꯕꯅꯤꯅ ꯊꯥꯗꯤ ꯊꯥꯅꯤꯡꯕꯀꯣ, ꯍꯩꯅꯧ ꯃꯈꯣꯡꯒꯨꯝꯕꯗ, ꯊꯕꯤꯒꯨꯝꯕꯗ ꯈꯔ ꯑꯗꯨꯝ ꯊꯥꯖꯤꯜꯂꯦꯕꯀꯣ꯫ ꯑꯩꯈꯣꯏꯒꯤ ꯆꯩ ꯌꯨꯡꯕꯁꯨ ꯉꯝꯗ꯭ꯔꯦ, ꯍꯩꯅꯧꯗ ꯀꯩꯗ ꯀꯥꯖꯔꯁꯅꯣꯅ꯫ ꯑꯗꯣ ꯁꯤꯗ ꯌꯥꯝ ꯐꯖꯕ ꯑꯃ ꯄꯥꯜꯂꯝꯕꯩ ꯋꯥꯅꯤꯗ꯫ ꯁꯨꯃꯥꯏꯅ ꯑꯩꯈꯣꯏꯒꯤ ꯐ꯭ꯔꯦꯁ ꯑꯣꯏꯅ ꯈꯨꯗꯛꯇ ꯍꯦꯛꯑꯒ ꯆꯥꯕꯒꯤ ꯈꯨꯍꯥꯎꯁꯤꯗꯤ ꯂꯩꯇ꯭ꯔꯦꯀꯣ꯫ ꯑꯗꯨꯛꯀꯤ ꯃꯇꯤꯛ ꯈꯦꯠꯅꯕꯅꯦ ꯀꯩꯊꯦꯜꯗꯒꯤ ꯂꯩꯕꯒ꯫ ꯌꯥꯝ ꯐꯖꯩꯌꯦ, ꯆꯥꯊꯣꯛꯀꯗꯧꯕ ꯄꯥꯝꯃꯨꯔꯦ꯫ ꯁꯤꯃꯗꯤ ꯃꯆꯤꯟꯒꯗꯤ ꯇꯨꯝꯃꯦꯍꯦ꯫ ꯑꯗꯣ ꯐꯖꯅ ꯇꯧꯕꯤꯗ꯭ꯔꯒꯕꯨꯗꯤ ꯑꯩꯈꯣꯏꯒꯤ ꯍꯦꯛꯇ ꯐꯖꯅ ꯃꯄꯨꯡ ꯃꯔꯩ ꯐꯥꯅ ꯄꯥꯜꯂꯨ ꯌꯥꯄꯣꯠꯇꯦꯗꯀꯣ꯫ ꯑꯗꯣ ꯏꯪꯈꯣꯜꯅꯦꯅ ꯑꯗꯨꯝ ꯂꯩꯁꯨ ꯑꯗꯨꯝ ꯄꯪꯊꯥꯗ ꯊꯥꯖꯤꯜꯂꯤ, ꯒ꯭ꯌꯥꯟ ꯇꯥꯄꯣꯠꯇꯦ꯫ ꯊꯥꯗꯤ ꯌꯥꯝ ꯊꯥꯅꯤꯡꯕ, ꯁꯤꯗꯗꯤ ꯇꯝꯗ ꯉꯥꯏꯔꯝꯃꯤ, ꯄꯥꯟꯗ꯭ꯔꯦ꯫ ꯑꯗꯣ ꯁꯤꯅ ꯁꯥ ꯃꯔꯣꯏ ꯑꯋꯥ ꯐꯗꯤꯒꯣꯝꯗꯨꯅꯤ, ꯐꯩꯗꯣꯝ ꯑꯃ ꯊꯥꯕꯅꯤ, ꯐꯩꯗꯣꯝ ꯃꯆꯥ ꯑꯃ, ꯅꯥꯄꯤ ꯉꯥꯛ ꯉꯥꯏꯔꯦ꯫ ꯑꯗꯩ ꯁꯤ ꯈꯝꯄꯥ ꯃꯁꯤꯀꯥꯅꯦꯅ ꯊꯥꯔꯒ ꯑꯣꯏꯔꯝꯗꯕꯩ ꯋꯥꯅꯤ, ꯄꯥꯝꯕꯤ 10ꯃꯨꯛ ꯊꯥꯕꯅꯦꯕ꯫ ꯀꯔꯤ ꯄꯇꯥꯁꯨ ꯍꯧꯔꯤ꯫ ꯑꯗꯨꯒ ꯑꯩꯈꯣꯏꯒꯤ ꯆꯅꯝ ꯊꯣꯛꯈ꯭ꯔꯒ ꯆꯅꯝꯒꯤ ꯃꯄꯥꯟ ꯃꯄꯥꯟꯗ ꯅꯞꯄ ꯕꯤꯠꯔꯨꯠꯅꯤꯀꯣ ꯍꯧꯖꯤꯛꯐꯥꯎ ꯂꯩꯔꯤꯁꯦ꯫ ꯃꯌꯥꯝ ꯂꯩꯔꯤ ꯑꯩꯒꯤ, ꯆꯥꯕ ꯉꯝꯗꯗꯅ꯫ ꯁꯤꯃ ꯐꯨꯛꯇꯠꯈ꯭ꯔꯒꯦ꯫ ꯆꯥꯎꯁꯨ ꯌꯥꯝ ꯆꯥꯎꯋꯦ, ꯑꯗꯣ ꯑꯆꯧꯕꯁꯦ ꯀꯩꯁꯨ ꯆꯥ ꯉꯝꯃꯣꯏꯗꯣꯏꯅꯦ꯫ ꯑꯗꯣ ꯏꯆꯥꯈꯩꯁꯨ ꯀꯌꯥ ꯀꯟꯅ ꯆꯥꯎ ꯌꯥꯗꯦꯕꯀꯣ, ꯑꯃ ꯑꯅꯤ, ꯃꯆꯦꯠ ꯑꯃ ꯑꯅꯤ ꯆꯥꯕꯗ ꯍꯦꯟꯅ ꯃꯣꯏ ꯐꯖꯅ ꯆꯥꯎ ꯌꯥꯗꯦ꯫ ꯑꯗꯣ ꯕꯤꯠꯔꯨꯠ ꯆꯥꯕꯁꯦ ꯌꯥꯝ ꯐꯩ, ꯂꯤꯚꯔꯗꯁꯨ ꯌꯥꯝ ꯐꯩ꯫ ꯑꯗꯨꯗꯒꯤꯗꯤ ꯑꯩꯈꯣꯏꯒꯤ ꯏꯁꯨ ꯃꯌꯥꯝ ꯍꯥꯞꯄꯤꯗꯅ ꯕꯤꯠꯔꯨꯠ ꯆꯥꯕꯁꯦ, ꯏ ꯋꯥꯠꯄꯗꯒ ꯆꯥꯕꯁꯦ ꯌꯥꯝ ꯐꯕꯅꯦꯕ꯫ ꯆꯥꯕ ꯉꯝꯗꯦ, ꯃꯌꯥꯝ ꯂꯩ꯫ ꯊꯥꯕꯗꯤ ꯈꯤꯇꯪ ꯊꯥꯕꯀꯣ, ꯑꯗꯨ ꯑꯣꯏꯔꯁꯨ ꯑꯃꯃꯝꯇꯪ ꯆꯥꯕꯅꯤꯅ ꯅꯨꯡꯇꯤꯒꯤꯁꯨ ꯆꯥꯗꯦꯗꯅ꯫ ꯑꯗꯨ ꯀꯣꯕꯤ ꯁꯜꯒꯣꯝꯁꯦ ꯑꯝꯇꯪꯒ ꯐꯨꯛꯇꯠꯈ꯭ꯔꯁꯦ꯫ ꯕꯥꯃꯁꯤꯀꯥꯗꯨ ꯕꯥꯃꯁꯤꯀꯥ ꯑꯁꯦꯡꯕꯅꯦꯅ ꯊꯥꯕꯅꯦ, ꯄꯥꯜꯂꯛꯑꯀꯥꯟꯗ ꯑꯁꯦꯡꯕꯗꯤ ꯑꯣꯏꯗꯤ ꯑꯣꯏ ꯂꯩꯔꯝꯃꯦ꯫ ꯌꯥꯝ ꯅꯨꯡꯉꯥꯏ꯫ ꯑꯗꯨ ꯀꯣꯕꯤ ꯁꯜꯒꯣꯝꯁꯦ, ꯁꯤ ꯊꯥꯕ ꯌꯥꯝ ꯅꯨꯡꯉꯥꯏꯕꯅꯦ꯫ ꯍꯧꯖꯤꯛ ꯃꯥꯁꯦ ꯃꯇꯝ ꯂꯩꯇꯕ ꯃꯥꯜꯂꯦ, ꯄꯪꯍꯧꯗ ꯍꯧꯋꯦ꯫ ꯃꯔꯨ ꯍꯨꯜꯂꯒ ꯑꯗꯨꯝ ꯏꯟꯗꯣꯝꯆꯥ ꯑꯃꯅ ꯃꯔꯨ ꯄꯤꯔꯛꯄꯅꯦꯕꯀꯣ꯫ ꯂꯤꯁꯨ ꯂꯤꯔꯦ꯫ ꯑꯗꯨꯒ ꯀꯣꯕꯤ ꯑꯩꯈꯣꯏꯒꯤ ꯁꯂꯥꯠ ꯆꯥꯕ ꯃꯇꯝꯗꯁꯨ ꯍꯥꯎꯕꯅꯤꯀꯣ ꯁꯤꯒꯤꯁꯦ꯫ ꯀꯣꯕꯤ ꯁꯜꯒꯣꯝꯁꯦ ꯑꯗꯨꯝ ꯍꯛꯆꯥꯡꯁꯨ ꯌꯥꯝ ꯐꯩꯗꯅ ꯃꯥꯗꯤ꯫ ꯃꯣꯔꯣꯛ ꯑꯇꯦꯛꯄ ꯈꯤꯇꯪ ꯑꯃ ꯍꯦꯛꯇꯣꯛꯑꯒ ꯐꯖꯅ ꯆꯥꯝꯊꯣꯛ꯫ ꯑꯗꯣ ꯏꯪꯈꯣꯜꯗ ꯁꯨꯃꯥꯏꯅ ꯏꯁꯤꯡ ꯔꯦꯟ ꯋꯥꯇꯔ ꯄ꯭ꯔꯤꯖꯥꯕ ꯇꯧꯔ ꯊꯝꯕꯁꯦ ꯈꯨꯅꯨꯡꯉꯥꯏ ꯑꯃ꯫ ꯍꯦꯛꯄ ꯂꯣꯏꯕꯒ ꯑꯗꯨꯝ ꯐꯖꯅ ꯆꯥꯝꯊꯣꯛꯑꯒ ꯆꯠꯂꯦ꯫ ꯑꯗꯨꯗꯒꯤꯗꯤ ꯑꯩꯈꯣꯏꯒꯤ ꯏꯁꯤꯡ ꯆꯤꯡꯉꯛꯄꯒꯤ, ꯆꯤꯡꯈꯠꯄꯒꯤ ꯄꯩꯁꯥ ꯇꯤꯡꯕꯁꯨ ꯁꯦꯞ ꯑꯣꯏꯔꯦꯗꯅ꯫ ꯑꯗꯨꯅꯤ ꯃꯌꯥꯝ, ꯊꯥꯏꯅ ꯑꯍꯜ ꯂꯃꯟꯅ ꯌꯨꯝ ꯄꯥꯟꯕꯁꯦ ꯇꯨꯔꯦꯜ ꯂꯩꯉꯣꯏꯗꯒꯤ ꯍꯦꯟꯅ ꯀꯨꯞꯄꯦꯅ ꯍꯥꯏꯅꯔꯝꯃꯤꯗꯣ ꯆꯨꯝꯈ꯭ꯔꯖꯥꯠꯅꯤ꯫ ꯃꯆꯥ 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 ꯌꯥꯝ ꯆꯦꯛꯁꯤꯟꯅ ꯌꯨꯝ ꯄꯥꯟꯗ ꯌꯥꯄꯣꯠꯇꯦ꯫ ꯑꯗꯨꯅ ꯅꯨꯄꯤꯒꯤ ꯊꯧꯗꯥꯡꯁꯦ ꯑꯗꯨꯛꯀꯤ ꯃꯇꯤꯛ ꯂꯨꯈ꯭ꯔꯦ꯫ ꯅꯨꯄꯥꯅ ꯄꯟꯖꯥꯎ ꯄꯨꯕꯩ ꯋꯥꯅꯦ, ꯑꯗꯨꯅ ꯅꯨꯄꯤꯅꯗꯤ ꯍꯦꯜꯂꯤ ꯄꯣꯠꯅꯤ꯫ ꯃꯆꯥ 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 ꯐꯖꯅ ꯆꯥꯝꯊꯣꯛꯈ꯭ꯔꯒꯦꯀꯣ꯫ ꯑꯗꯣ ꯀꯣꯕꯤ ꯁꯜꯒꯣꯝꯁꯦ ꯑꯩꯈꯣꯏꯒꯤ ꯁꯂꯥꯠ ꯆꯥꯕ ꯀꯥꯟꯗꯅꯦ, ꯍꯪꯒꯥꯝ ꯃꯅꯝ ꯍꯥꯏꯐꯦꯠꯀ ꯅꯝꯃꯗꯅꯀꯣ, ꯍꯪꯒꯥꯝ ꯃꯔꯨ ꯃꯅꯝ, ꯊꯥꯎ ꯃꯅꯝꯗꯣ, ꯊꯥꯎꯔꯦꯛ ꯃꯅꯝꯗꯣ ꯑꯗꯨꯃꯥꯏꯅ ꯍꯥꯏꯐꯦꯠꯀ ꯅꯝꯃꯗꯅ ꯅꯨꯡꯁꯤꯕꯅꯦ ꯃꯅꯝ ꯌꯥꯝꯅ꯫ ꯃꯆꯜ ꯃꯌꯥꯝ ꯍꯥꯞꯆꯤꯜꯂ ꯑꯗꯨꯝ ꯍꯥꯎꯕꯅꯦ꯫ ꯂꯣꯏꯔꯦ, ꯐꯖꯅ ꯆꯥꯝꯊꯣꯛꯑꯦꯀꯣ꯫ ꯑꯗꯨꯗꯤ ꯍꯧꯖꯤꯛ ꯃꯀꯨ ꯐꯖꯅ ꯈꯣꯛꯇꯣꯛꯑꯁꯦ ꯑꯃꯨꯛ꯫ ꯊꯕꯤꯁꯦ ꯂꯤꯕꯨꯗꯤ ꯂꯤꯗꯔꯤꯕꯨ ꯁꯤꯗꯒꯤ ꯈꯤꯇꯪ ꯅꯧꯈꯠꯄ ꯑꯃ ꯂꯩꯗꯥꯏꯅꯦ, ꯑꯗꯨ ꯑꯣꯏꯔꯒꯗꯤ ꯃꯀꯨ ꯈꯣꯛꯇꯕꯤꯗ ꯆꯥꯔꯁꯨ ꯌꯥꯔꯦ꯫ ꯍꯥꯎꯕꯅꯦ ꯑꯗꯨꯝ ꯌꯥꯝꯅ ꯃꯀꯨ ꯈꯣꯛꯇ꯭ꯔꯁꯨ꯫ ꯌꯦꯡꯕꯗꯁꯨ ꯃꯁꯛꯀ ꯌꯥꯝ ꯐꯖꯕꯅꯦ꯫ ꯑꯗꯨꯗꯒꯤꯗꯤ ꯃꯀꯨ ꯆꯥꯕꯁꯦ ꯑꯩꯈꯣꯏꯒꯤ ꯃꯀꯨꯗ ꯌꯥꯎꯔꯤꯕ ꯄ꯭ꯔꯣꯇꯤꯟ, ꯚꯤꯇꯥꯃꯤꯟꯁ ꯃꯌꯥꯝꯗꯣ ꯌꯥꯝ ꯐꯩꯗꯅꯀꯣ꯫ ꯑꯗꯣ ꯁꯤ ꯈꯤꯇꯪ ꯂꯤꯕ꯭ꯔꯥꯅ ꯈꯟꯗꯅ ꯈꯣꯛꯇꯣꯛꯏꯅꯦ꯫ ꯑꯩꯒꯤꯁꯤ ꯌꯥꯝ ꯀꯟꯅ ꯂꯤꯕꯗꯤ ꯅꯠꯇꯦ꯫ ꯑꯗꯨꯒ ꯑꯩꯈꯣꯏꯒꯤ ꯁꯂꯥꯠꯁꯦ ꯑꯗꯨꯝ ꯍꯥꯞꯅꯤꯡ ꯍꯥꯞꯅꯤꯡꯕ ꯃꯌꯥꯝ ꯍꯥꯞꯄ ꯌꯥꯏꯀꯣ, ꯍꯩꯅ ꯍꯩꯅꯕ꯫ ꯑꯗꯣ ꯉꯁꯤꯒꯤꯗꯤ ꯌꯥꯝ ꯆꯝꯅ, ꯉꯁꯥꯏꯒꯤ ꯑꯩꯅ ꯅꯣꯡ ꯐꯥꯗꯣꯛ ꯃꯔꯛ ꯃꯔꯛꯇ ꯑꯩꯈꯣꯏꯒꯤ ꯁꯂꯥꯠ ꯆꯥꯅꯤꯡꯉꯛꯄ ꯀꯥꯟꯗ ꯐꯠ ꯐꯠ ꯁꯦꯝꯕꯗꯣ, ꯑꯗꯨꯒꯤ ꯈꯨꯠꯁꯦꯝꯗꯨꯅꯤꯀꯣ꯫ ꯉꯁꯥꯏꯒꯤ ꯚꯤꯗꯤꯑꯣ ꯅꯝꯃꯕꯅꯦ ꯍꯥꯏꯗꯅ ꯐꯖꯅꯕ ꯍꯥꯎꯅꯕ ꯃꯌꯥꯝ ꯊꯤꯔꯒ ꯍꯥꯞꯆꯤꯟꯕꯗꯨ ꯅꯠꯆꯗꯦ꯫ ꯑꯗꯣ ꯁꯨꯃꯥꯏꯅ ꯀꯩꯅꯣ ꯇꯧꯕꯁꯦ, ꯅꯩꯕꯁꯦ ꯈꯥꯕ ꯐꯩ ꯍꯥꯏꯌꯦ꯫ ꯈꯥꯕꯗꯤ ꯀꯩꯁꯨ ꯈꯥꯔꯝꯗꯧ ꯃꯥꯟꯗꯦ, ꯑꯗꯣ ꯈꯥꯔꯝꯃꯒꯁꯨ ꯐꯅꯕꯅ ꯇꯧꯔꯤꯅꯦ꯫ ꯑꯗꯣ ꯀꯣꯕꯤ ꯁꯜꯒꯣꯝꯁꯦ ꯑꯃꯨꯛ ꯃꯀꯨ ꯐꯖꯅ ꯈꯣꯛꯇꯣꯛꯑꯒꯦ꯫ ꯑꯗꯣ ꯑꯩꯈꯣꯏꯒꯤ ꯁꯂꯥꯠꯁꯦ ꯁꯦꯝꯕ ꯃꯇꯝꯗ ꯑꯩꯈꯣꯏꯒꯤ ꯆꯝꯄ꯭ꯔꯥ ꯍꯥꯞꯄ ꯌꯥꯏ꯫ ꯆꯝꯄ꯭ꯔꯥ ꯈꯤꯇꯪ ꯁꯨꯝꯖꯤꯟꯕꯁꯨ ꯌꯥꯝ ꯍꯥꯎꯕꯅꯦ꯫ ꯑꯗꯒꯤ ꯀꯥꯂꯥ ꯅꯃꯛ ꯈꯤꯇꯪ ꯍꯥꯞꯄꯁꯨ ꯑꯗꯨꯝ ꯃꯅꯝ ꯅꯨꯡꯁꯤꯔꯒ ꯍꯥꯎꯋꯦꯀꯣ꯫ ꯑꯗꯨ ꯂꯣꯏꯔꯦ꯫ ꯍꯧꯖꯤꯛ ꯀꯣꯕꯤ ꯁꯜꯒꯣꯝꯁꯦ ꯁꯨꯃꯥꯏꯅ ꯐꯖꯅ ꯈꯣꯛꯄꯤꯔꯒꯦ꯫ ꯑꯗꯨꯒ ꯕꯤꯠꯔꯨꯠꯁꯦ ꯃꯆꯦꯠ ꯑꯃꯇꯪ ꯍꯥꯞꯇꯣꯏꯅꯦ, ꯌꯥꯝ ꯆꯥꯎꯋꯦ꯫ ꯑꯩꯈꯣꯏ ꯃꯌꯥꯝ ꯑꯩꯈꯣꯏꯒꯤ ꯃꯤꯛꯁ ꯇꯧꯔꯒꯅ ꯍꯦꯜꯂꯦꯕ ꯍꯥꯎꯕꯀꯣ꯫ ꯁꯤꯃꯨꯛ ꯐꯖꯅ ꯈꯣꯛꯇꯣꯛꯑꯒꯦ꯫ ꯑꯗꯣ ꯃꯌꯥꯝꯗꯤ ꯁꯂꯥꯠꯁꯦ ꯀꯃꯥꯏꯅ ꯆꯥꯕꯤꯒꯦ ꯍꯥꯏꯕꯗꯨ ꯀꯃꯦꯟꯗ ꯊꯝꯕꯤꯔꯝꯃꯣ꯫ ꯑꯩꯈꯣꯏꯒꯤ ꯑꯍꯥꯎ ꯑꯍꯥꯎꯕ ꯑꯗꯨꯝ ꯁꯤꯌꯥꯔ ꯇꯧꯃꯤꯟꯅꯁꯦ ꯈꯨꯆꯥꯗꯣꯀꯣ꯫ ꯑꯃꯒ ꯑꯃꯒ ꯆꯥꯛꯈꯨꯝꯁꯨ ꯑꯃꯒ ꯑꯃꯒ ꯀꯩꯁꯨ ꯃꯥꯟꯅ ꯄꯣꯠꯇꯦꯕ, ꯃꯥꯒꯤ ꯃꯥꯒꯤ ꯈꯨꯊꯣꯡ ꯈꯨꯁꯦꯝ ꯂꯣꯏ ꯇꯣꯉꯥꯟꯕꯅꯦ꯫ ꯑꯗꯣ ꯁꯂꯥꯠꯁꯦ ꯑꯩꯗꯤ ꯑꯩꯈꯣꯏꯒꯤ ꯄꯤꯛꯇꯛ ꯄꯤꯛꯇꯛꯅ ꯁꯨꯃꯥꯏꯅ ꯁꯣꯏꯔꯒꯦ, ꯆꯥꯕ ꯀꯥꯟꯗꯁꯨ ꯅꯨꯡꯉꯥꯏꯅꯕꯀꯣ꯫ ꯑꯗꯨꯝ ꯑꯃꯃꯝ ꯍꯨꯛꯆꯜꯂꯁꯨ ꯌꯥꯔꯦꯗꯅ, ꯁꯨꯃꯥꯏꯅ ꯄꯤꯛ ꯄꯤꯛ ꯁꯣꯏꯔꯒꯗꯤ꯫ ꯑꯗꯣ ꯊꯕꯤ ꯑꯅꯧꯕ ꯑꯩꯈꯣꯏꯒꯤ ꯑꯁꯪꯕꯁꯤꯅ ꯌꯥꯝ ꯍꯦꯟꯗꯣꯏꯅꯦ ꯍꯥꯎꯕ꯫ ꯃꯅꯝꯒꯁꯦ ꯈꯨꯅꯨꯡꯁꯤ ꯑꯃ ꯇꯧꯖꯥꯠꯅꯤ ꯈꯣꯛꯄ ꯃꯇꯝꯗ꯫ ꯑꯗꯣ ꯈꯥꯃꯦꯟ ꯑꯁꯤꯟꯕꯁꯦ ꯑꯩꯈꯣꯏꯒꯤ ꯃꯥꯒꯤ ꯃꯈꯣꯛꯁꯤꯡꯗꯣ ꯂꯧꯊꯣꯛꯑꯒ ꯁꯨꯃꯥꯏꯅ ꯁꯣꯏꯔꯦ꯫ ꯑꯗꯨꯒꯤ ꯀꯣꯕꯤ ꯁꯔꯒꯣꯝꯁꯤꯁꯨ ꯁꯣꯏꯗꯣꯛꯑꯒꯦ ꯁꯨꯃꯥꯏꯅ꯫ ꯆꯥꯕꯗꯁꯨ ꯅꯨꯡꯉꯥꯏꯒꯗꯕ, ꯑꯩꯈꯣꯏꯒꯤ ꯑꯃꯨꯛꯇꯪꯗ ꯐꯠ ꯐꯠ ꯍꯨꯛꯆꯟꯕꯁꯨ ꯌꯥꯒꯗꯕ ꯃꯑꯣꯡꯗ ꯑꯩꯈꯣꯏꯒꯤ ꯄꯤꯛꯇꯛ ꯄꯤꯛꯇꯛꯅ ꯁꯣꯏꯔꯒꯦꯀꯣ꯫ ꯑꯗꯣ ꯃꯥ ꯃꯥꯒꯤ ꯑꯄꯥꯝꯕꯅꯤ ꯁꯣꯏꯕꯁꯦ, ꯃꯥꯒꯤ ꯁꯦꯞ ꯍꯥꯏꯕꯁꯤꯗꯤ ꯀꯩꯁꯨꯝꯇ ꯀꯥꯏꯗꯦ꯫ ꯁꯨꯃꯥꯏꯅ ꯁꯣꯏꯗꯕ ꯌꯥꯗꯦ ꯍꯥꯏꯕ ꯀꯩꯁꯨ ꯂꯩꯄꯣꯠꯇꯦꯀꯣ꯫ ꯃꯣꯔꯣꯛ ꯑꯇꯦꯛꯄ ꯈꯤꯇꯪ ꯑꯃ ꯁꯣꯏꯖꯜꯂꯦ, ꯑꯗꯨꯒꯤ ꯇꯤꯜꯍꯧ ꯈꯔ ꯑꯃꯒ ꯁꯣꯏꯖꯜꯂꯒꯦ꯫ ꯑꯗꯨꯒ ꯂꯣꯏꯔꯦ ꯃꯆꯜꯁꯤꯡꯁꯦ꯫ ꯑꯩꯈꯣꯏꯒꯤ ꯑꯗꯨꯝ ꯍꯥꯞꯅꯤꯡ ꯍꯥꯞꯅꯤꯡꯕ ꯂꯣꯏ ꯍꯥꯞꯄ ꯌꯥꯔꯦꯀꯣ꯫ ꯑꯗꯨ ꯕꯗꯥꯝ ꯈꯤꯇꯪ ꯉꯧꯊꯣꯛꯁꯦ꯫ ꯕꯗꯥꯝꯁꯦ ꯑꯩꯈꯣꯏꯒꯤ ꯁꯂꯥꯠꯀꯨꯝꯕ ꯁꯨꯔꯝꯗꯥꯏꯗ ꯑꯗꯨꯝ ꯉꯧꯅꯕ ꯅꯠꯇꯕꯀꯣ, ꯁꯨꯃꯥꯏꯅ ꯈꯤꯇꯪ ꯌꯥꯝꯅ ꯉꯧꯊꯣꯛꯑꯒ ꯀꯟꯇꯦꯅꯔ ꯖꯥꯔ ꯑꯃꯗ ꯍꯥꯞꯆꯤꯜꯂꯒꯅꯦ ꯊꯝꯕꯅ ꯅꯨꯡꯉꯥꯏꯕꯅꯦ꯫ ꯑꯩꯈꯣꯏꯒꯤ ꯆꯥꯔꯝꯗꯥꯏꯗ ꯈꯤꯇꯪ ꯂꯧꯊꯣꯛ ꯂꯧꯊꯣꯛꯑ ꯁꯨꯔꯒ ꯑꯗꯨꯝ ꯍꯥꯞꯄꯗꯣ꯫ ꯑꯗꯣ ꯕꯗꯥꯝꯁꯦ ꯃꯨꯟꯅꯕ ꯐꯖꯅ ꯉꯧꯕꯤꯔꯦꯀꯣ꯫ ꯑꯩꯈꯣꯏꯒꯤ ꯄ꯭ꯔꯦꯛ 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 ꯍꯥꯏꯔꯛꯄꯅꯦꯕ, ꯃꯀꯨꯒꯁꯦ ꯃꯨꯔꯤ ꯃꯨꯔꯤ ꯇꯧꯔꯛꯏꯁꯦ ꯐꯖꯅ ꯃꯨꯜꯂꯦ꯫ ꯑꯗꯨꯒ ꯁꯤ ꯐꯖꯅ ꯏꯪꯊꯍꯜꯂꯕ ꯃꯇꯨꯡꯗ ꯁꯨꯗꯣꯛꯑꯁꯦ ꯑꯃꯨꯛ꯫ ꯑꯗꯨ ꯄꯧꯔꯞꯅ ꯁꯨꯕꯅ ꯍꯥꯎꯋꯦ ꯑꯩꯗꯤ꯫ ꯑꯗꯨ ꯀꯨꯞꯅ ꯁꯨꯒꯦꯁꯨ ꯑꯗꯨꯝ ꯌꯥꯏ, ꯀꯩꯁꯨꯝꯇ ꯀꯥꯏꯗꯦꯀꯣ꯫ ꯑꯗꯨꯒ ꯉꯁꯤꯒꯤ ꯑꯩꯒꯤ ꯁꯂꯥꯠ ꯈꯨꯠꯁꯨꯁꯦ ꯑꯩꯈꯣꯏꯒꯤ ꯐꯠ ꯂꯥꯎꯅ ꯏꯪꯈꯣꯜꯗꯒꯤ ꯍꯦꯛꯎꯔꯒ ꯁꯨꯕ ꯈꯨꯠꯁꯨꯅꯤꯀꯣ꯫ ꯑꯗꯨ ꯅꯠꯇꯕꯤꯗ ꯑꯩꯈꯣꯏꯒꯤ ꯌꯥꯝꯅ ꯍꯥꯎꯅ ꯒꯖꯔ ꯀꯩꯀꯥ ꯃꯆꯜ ꯃꯌꯥꯝ ꯁꯨꯅ, ꯑꯗꯨꯗꯒꯤꯗꯤ ꯆꯝꯄ꯭ꯔꯥ ꯃꯍꯤ ꯈꯤꯇꯪ ꯍꯥꯞꯆꯤꯟꯕ, ꯑꯗꯩ ꯀꯥꯂꯥ ꯅꯃꯛꯀ ꯍꯥꯞꯄꯒ ꯇꯧꯔꯁꯨ ꯌꯥꯝ ꯍꯥꯎꯕꯅꯤꯀꯣ꯫ ꯑꯗꯣ ꯕꯗꯥꯝꯁꯦ ꯍꯥꯞꯆꯤꯜꯂꯒ ꯍꯥꯏꯐꯦꯠ ꯃꯤꯛꯁ ꯇꯧꯊꯣꯛꯑꯒꯦ, ꯑꯗꯨꯒ ꯑꯗꯨꯝ ꯂꯣꯏꯔꯦ꯫ ꯑꯗꯨ ꯌꯥꯒꯗꯕ ꯆꯥꯡꯗ ꯊꯨꯝꯁꯨ ꯈꯤꯇꯪ ꯑꯃꯒ ꯍꯥꯞꯄꯒꯦꯀꯣ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯚꯤꯗꯤꯑꯣꯁꯦ ꯈꯤꯇꯪ ꯅꯨꯡꯉꯥꯏꯕ, ꯀꯥꯟꯅꯕ ꯐꯥꯎꯕꯤꯔꯒꯗꯤ ꯂꯥꯏꯛ, ꯁꯕꯁꯀ꯭ꯔꯥꯏꯕ, ꯁꯤꯌꯔ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯉꯁꯤꯒꯤꯗꯤ ꯕꯥꯏ ꯕꯥꯏ꯫